ꯌꯥꯗꯔꯦ꯫ ꯇꯨ ꯊꯔꯣꯏ꯫ ꯀꯥꯟꯅꯄꯣꯠꯇꯦ, ꯌꯦꯔꯨꯝ ꯍꯧꯔꯒ꯫ ꯃꯌꯥꯝ, ꯍꯧꯖꯤꯛ ꯏꯔꯣꯟ ꯂꯩꯔꯦ꯫ ꯀꯥꯡꯁꯨ ꯂꯣꯏꯔꯦꯀꯣ ꯃꯌꯥꯝ꯫ ꯊꯔꯣꯏꯁꯨ ꯂꯩ꯫ ꯇꯨ ꯊꯔꯣꯏ ꯃꯅꯤꯄꯨꯔꯗꯩ ꯄꯨꯔꯛꯄꯅꯦ꯫ ꯊꯔꯣꯏꯁꯦ ꯌꯥꯝ ꯐꯖꯕ ꯑꯍꯥꯎꯕ ꯅꯤꯡꯒꯥꯕꯤꯅꯦ꯫ ꯅꯤꯡꯒꯥꯕꯤ ꯌꯥꯝ ꯍꯥꯎꯕ ꯊꯔꯣꯏꯅꯦ꯫ ꯁꯤ ꯂꯩꯔꯦ꯫ ꯃꯔꯦꯡ ꯃꯔꯦꯡ ꯆꯠꯂꯤ ꯇꯨ ꯁꯤꯗꯩꯁꯤꯗ꯫ ꯌꯦꯡꯉꯨ꯫ ꯃꯔꯦꯡ ꯃꯔꯦꯡ ꯆꯠꯂꯤꯁꯤ ꯎꯕ꯭ꯔꯥ? ꯑꯧ, ꯍꯤꯡꯉꯤ ꯃꯥꯅꯦ꯫ ꯍꯤꯡꯗꯤ ꯍꯤꯡꯉꯤ꯫ ꯊꯣꯡꯉꯁꯤ ꯀꯛꯄ ꯂꯣꯏꯔꯕꯅꯤꯅ꯫ ꯉꯥ ꯇꯥꯎꯕꯁꯤꯗ ꯂꯩꯔꯦ꯫ ꯉꯔꯥꯡꯗꯤ ꯅꯨꯡꯗꯥꯡꯗꯣ ꯅꯝꯒꯦ ꯇꯧꯔ ꯅꯝꯍꯧꯗ꯭ꯔꯦ꯫ ꯁꯤꯗꯅ ꯀꯩꯅꯣ ꯂꯩꯔꯦ, ꯉꯥꯀꯨꯞ ꯑꯇꯥꯎꯕ ꯁꯤ ꯂꯩꯔꯦ꯫ ꯉꯔꯥꯡ ꯅꯨꯡꯗꯥꯡ ꯁꯤꯁꯨꯅꯦ ꯅꯝꯒꯦ ꯇꯧꯔ ꯅꯝꯍꯧꯗ꯭ꯔꯦ, ꯊꯦꯡꯈ꯭ꯔꯦ꯫ ꯑꯗꯨꯅ ꯀꯤꯂꯣ ꯑꯃꯅ ꯌꯥꯝ ꯌꯥꯝꯗ꯭ꯔꯦ꯫ ꯃꯌꯥꯝ, ꯍꯧꯖꯤꯛ ꯑꯌꯨꯛꯀꯤꯅ ꯉꯥ ꯑꯃ ꯊꯣꯡꯉꯦ꯫ ꯉꯥꯁꯦ ꯇꯥꯎꯊꯣꯡꯅꯤ꯫ ꯉꯥ ꯇꯥꯎꯊꯣꯡ ꯑꯃ ꯊꯣꯡꯉꯦ꯫ ꯑꯗꯨꯒ ꯊꯔꯣꯏ ꯑꯃ ꯊꯣꯡꯗꯣꯏꯅꯤ ꯍꯧꯖꯤꯛ꯫ ꯉꯥ ꯊꯣꯡꯕꯁꯤ ꯂꯣꯏꯁꯤꯜꯂꯛꯑꯦ ꯁꯤꯁꯤꯃ, ꯑꯗꯨꯒ ꯊꯔꯣꯏ ꯁꯣꯝꯗ ꯂꯩꯔꯦ꯫ ꯊꯔꯣꯏꯁꯦ ꯍꯥꯟꯅ ꯐꯨꯠꯇꯣꯛꯑꯦ, ꯍꯧꯖꯤꯛ ꯊꯣꯡꯒꯗꯕꯅꯤ꯫ ꯂꯩꯔꯦ ꯊꯔꯣꯏ꯫ ꯐꯨꯠꯄ ꯂꯣꯏꯔꯦ, ꯍꯧꯖꯤꯛ ꯊꯣꯡꯒꯗꯕꯅꯤ꯫ ꯍꯣꯔꯦꯟ ꯀꯥꯡꯍꯧ ꯂꯣꯏꯍꯟꯕ ꯌꯥꯔꯣꯏ꯫ ꯃꯌꯥꯝ ꯊꯔꯣꯏ ꯊꯣꯡꯕꯁꯦ ꯍꯥꯎꯗꯧꯕ ꯃꯇꯥꯡ ꯌꯧꯁꯤꯜꯂꯛꯑꯕ꯫ ꯃꯍꯤ ꯈꯔ ꯌꯥꯎꯍꯟꯕꯅꯦ ꯇꯣ, ꯊꯔꯣꯏꯗꯣ ꯃꯍꯤ ꯆꯨꯞꯅꯕ꯫ ꯊꯔꯣꯏ ꯊꯣꯡꯕꯩ ꯃꯨꯛꯊ꯭ꯔꯨꯕꯤ ꯁꯤ ꯂꯩꯔꯦ꯫ ꯃꯨꯛꯊ꯭ꯔꯨꯕꯤꯁꯦ ꯍꯧꯖꯤꯛ ꯊꯥꯛꯑꯅꯤ꯫ ꯃꯌꯥꯝ ꯍꯧꯖꯤꯛ ꯃꯨꯛꯊ꯭ꯔꯨꯕꯤ ꯍꯥꯞꯆꯤꯜꯂꯦ꯫ ꯑꯗꯨꯒ ꯃꯁꯥꯂꯥ ꯈꯤꯇꯪ ꯑꯃꯒ ꯍꯥꯞꯀꯦ, ꯑꯗꯨꯒ ꯂꯣꯏꯁꯤꯟꯅꯕ꯫ ꯃꯨꯛꯊ꯭ꯔꯨꯕꯤꯁꯦ ꯌꯥꯝ ꯅꯨꯡꯁꯤꯗ꯭ꯔꯥ? ꯃꯅꯤꯄꯨꯔꯗꯩ ꯄꯨꯔꯛꯄꯅꯦ꯫ ꯂꯣꯏꯁꯤꯜꯂꯒꯦ ꯃꯌꯥꯝ, ꯃꯍꯤ ꯈꯔ ꯌꯥꯎꯔꯒ ꯂꯣꯏꯁꯤꯜꯂ ꯆꯨꯞꯇꯣꯏꯅꯤꯅꯀꯣ꯫ ꯃꯌꯥꯝ ꯍꯧꯖꯤꯛ ꯆꯥꯛ ꯂꯣꯏꯔꯦ, ꯊꯔꯣꯏ ꯊꯣꯡꯕꯁꯨ ꯂꯩꯔꯦ, ꯑꯗꯒꯤ ꯉꯥ ꯊꯣꯡꯕ, ꯑꯗꯨꯒ ꯏꯔꯣꯝꯕ꯫ ꯇꯨ ꯇꯦꯅꯋꯥꯡꯕꯤꯒ ꯌꯥꯎꯏ ꯏꯔꯣꯝꯕꯁꯦ, ꯇꯦꯅꯋꯥꯡꯕꯤꯀꯣ ꯆꯥꯗꯣꯏ꯫ ꯑꯗꯣ ꯃꯌꯥꯝ ꯆꯥꯕꯗꯤ ꯁꯨꯝ ꯅꯝꯃꯔꯣꯏꯒꯦ꯫ ꯑꯗꯣ ꯃꯌꯥꯝ ꯆꯥꯛꯆꯥ ꯇꯣꯛꯑꯒ ꯑꯃꯨꯛ ꯌꯦꯡꯃꯤꯟꯅꯔꯁꯤ ꯃꯌꯥꯝ, ꯊꯦꯡꯅꯔꯁꯤ ꯃꯌꯥꯝ꯫ ꯑꯩꯈꯣꯏ ꯇꯅꯤꯁꯥ ꯐꯥꯔꯁ ꯇꯥꯏꯝ ꯊꯔꯣꯏ ꯑꯃꯨꯛ ꯆꯥꯈ꯭ꯔꯦ, ꯁꯤꯅ ꯁꯦꯀꯦꯟ ꯇꯥꯏꯝ ꯆꯥꯗꯣꯏꯅꯤ꯫ ꯆꯨꯞꯄ ꯍꯩꯕ꯭ꯔꯥ ꯌꯦꯡꯗꯣꯔꯤ ꯃꯥ꯫ ꯌꯥꯗꯔꯦ꯫ ꯌꯥꯗꯦ, ꯑꯃ ꯑꯇꯣꯞꯄ ꯑꯃ ꯂꯧꯑꯣ꯫ ꯌꯥꯗꯔꯦ ꯍꯥꯏꯁꯤꯅꯤ ꯃꯥ꯫ ꯆꯨꯞꯄꯨ꯫ ꯁꯨꯃꯥꯏꯅ꯫ ꯆꯨꯞꯄꯨ ꯁꯨꯃꯥꯏꯅ꯫ ꯁꯨꯃꯥꯏꯅ ꯇꯧꯕꯗꯣ꯫ ꯌꯥꯗꯔꯦꯗ꯫ ꯌꯥꯗꯔꯦ ꯇꯥꯏ꯫ ꯍꯩꯇ꯭ꯔꯦ? ꯊꯔꯣꯏ ꯆꯨꯞꯄ ꯍꯩꯇꯔꯦ, ꯇꯅꯤꯁꯥ꯫ ꯊꯔꯣꯏ ꯆꯥꯕ ꯂꯣꯏꯔꯦ ꯍꯧꯖꯤꯛ꯫ ꯁꯤ ꯂꯩꯔꯦ꯫ ꯁꯣꯅꯨꯒꯤ ꯀꯌꯥꯅꯣ ꯍꯧꯖꯤꯛ? 9꯫ 9꯫ ꯃꯤꯅ 26꯫ ꯑꯩ 41꯫ 27꯫ ꯑꯩ 41꯫ 27꯫ 27꯫ ꯅꯪꯒꯤꯅ ꯀꯌꯥ? ꯑꯩ 41꯫ 41? ꯅꯪꯅ ꯌꯥꯝ ꯌꯥꯝꯈ꯭ꯔꯦ꯫ ꯗꯥꯏꯒꯣꯕꯤꯅ ꯁꯦꯀꯦꯟꯂꯣ? ꯑꯩ 27꯫ 27꯫ ꯇꯅꯤꯁꯥ, ꯅꯪꯒꯤꯗꯤ? ꯑꯩꯒꯤ 7꯫ 7꯫ 7꯫ ꯑꯩꯒꯤ ꯇꯨ 20꯫ हाँ, मेरे से पूछो, मेरे से। ओ, आपने कितना खाया? ꯑꯩꯒꯤ 100꯫ 100꯫ ꯗꯁꯕꯤꯟꯗ ꯂꯪꯊꯣꯛꯈ꯭ꯔꯦ꯫ ꯐꯥꯁ ꯆꯥꯕꯅꯤꯅ꯫ 100 ꯗꯁꯕꯤꯟꯗ ꯂꯪꯊꯣꯛꯈ꯭ꯔꯦ ꯁꯤ꯫ ꯑꯁꯤꯅ 108꯫ ꯐꯥꯁ ꯏꯇꯔ꯫ ꯃꯅꯤꯄꯨꯔꯤ ꯍꯥꯎꯔꯦ꯫ ꯃꯌꯥꯝ ꯍꯧꯖꯤꯛ ꯍꯟꯗꯣꯔꯦ꯫ ꯑꯗꯣ ꯍꯧꯖꯤꯛ ꯎꯁꯣꯏ ꯁꯦ ꯊꯔꯣꯏ ꯊꯣꯡꯕ ꯀꯩꯀꯩ ꯆꯥꯊꯣꯛꯑꯦ꯫ ꯎꯁꯣꯏꯁꯨ, ꯑꯗꯨꯒ ꯂꯐꯨ, ꯑꯗꯒꯤ ꯌꯦꯟꯗꯦꯝ, ꯎꯃꯣꯔꯣꯛ, ꯁꯦꯕꯣꯠ, ꯅꯥꯀꯨꯞꯄꯤ ꯆꯥ, ꯈꯥꯃꯦꯟ ꯑꯈꯥꯕꯤ, ꯇꯦꯅꯋꯥ ꯄꯥꯝꯕꯤ, ꯁꯤ ꯃꯌꯥꯝꯁꯦ ꯄꯨꯗꯣꯔꯦ꯫ ꯑꯗꯨꯒ ꯇꯣꯅꯤꯡꯈꯣꯛꯀ ꯁꯤꯈꯩꯁꯦ ꯍꯧꯖꯤꯛ ꯄꯨꯔ ꯍꯜꯂꯅꯤ꯫ ꯍꯧꯖꯤꯛ ꯑꯩꯈꯣꯏ ꯏꯆꯦꯅ ꯑꯇꯩ ꯑꯇꯩ ꯍꯤꯟꯖꯥꯡꯁꯨ ꯍꯥꯞꯄꯦ꯫ ꯁꯤ ꯃꯥꯏꯔꯦꯟꯁꯦ ꯌꯥꯝ ꯍꯥꯎꯕ ꯃꯥꯏꯔꯦꯟꯅꯤ, ꯄꯨꯈꯣꯅ ꯄꯤꯔꯤ꯫ ꯑꯇꯩ ꯑꯇꯩ ꯀꯩꯀꯩ ꯌꯥꯝ ꯌꯥꯎꯔꯦ꯫ ꯑꯗꯒꯤ ꯃꯅꯤꯄꯨꯔ ꯄꯥꯟꯁꯨ ꯌꯥꯎꯔꯦ꯫ ꯌꯥꯝ ꯂꯣꯏ ꯁꯨꯔꯦ ꯁꯤꯗ꯫ ꯄꯨꯔ ꯆꯠꯇꯣꯔꯤꯕꯅꯤ ꯍꯧꯖꯤꯛ꯫ ꯍꯧꯖꯤꯛ ꯌꯨꯝ ꯌꯧꯔꯛꯑꯦ꯫ ꯁꯣꯞꯄꯤꯡ ꯃꯣꯜꯗ ꯃꯇꯦꯛ ꯑꯃ ꯆꯪꯉꯛꯑꯦ, ꯑꯗꯨꯒ ꯚꯤꯗꯤꯑꯣ ꯀꯩꯀꯥꯗꯤ ꯂꯧꯔꯛꯇ꯭ꯔꯦꯀꯣ, ꯃꯣꯏ ꯚꯤꯗꯤꯑꯣ ꯅꯝꯕ ꯌꯥꯏ ꯌꯥꯗꯦ ꯍꯥꯏꯕꯗꯣ꯫ ꯁꯦꯕꯣꯠꯁꯤꯅꯦ, ꯌꯦꯟꯗꯦꯝꯁꯤꯅꯦ, ꯍꯧꯖꯤꯛ ꯌꯣꯡꯆꯥꯛ ꯃꯔꯨꯗꯨꯗꯤ ꯇꯤꯡꯗꯕꯅꯤꯅ ꯍꯥꯎꯔꯣꯏꯗꯅ, ꯑꯗꯨꯅ ꯌꯣꯡꯆꯥꯛ ꯃꯔꯨꯗꯤ ꯍꯥꯞꯄꯔꯣꯏ꯫ ꯁꯤꯁꯦ ꯑꯩ ꯍꯧꯖꯤꯛ ꯏꯔꯣꯟꯒꯦ꯫ ꯑꯩꯈꯣꯏ ꯆꯦꯒ ꯏꯇꯩꯒꯅ ꯇꯨ ꯑꯆꯥꯄꯣꯠꯁꯦ ꯄꯦꯀꯦꯠ ꯄꯤꯔꯛꯑꯦ꯫ ꯁꯤꯁꯦ ꯄꯩꯁꯥꯋꯣ ꯀꯔꯤꯋꯣ ꯃꯌꯥꯝ ꯍꯥꯞꯄꯦ꯫ ꯆꯠꯄꯨ ꯆꯠꯂꯗꯤ ꯀꯩꯅꯣꯝ ꯀꯩꯅꯣꯝ ꯑꯗꯨꯝ ꯍꯥꯞꯄꯦ꯫ ꯑꯗꯨꯒ ꯃꯌꯥꯝ ꯎꯁꯣꯏꯁꯦ ꯇꯨ ꯍꯧꯖꯤꯛꯇꯤ ꯑꯃ ꯏꯔꯣꯟꯈ꯭ꯔꯦꯅ, ꯁꯦꯕꯣꯠꯀ ꯌꯦꯟꯗꯦꯝꯒ ꯏꯔꯣꯟꯈ꯭ꯔꯦꯅ, ꯎꯁꯣꯏꯁꯦ ꯁꯣꯏꯗꯣꯛꯑ ꯊꯝꯒꯦ ꯍꯌꯦꯡ꯫ ꯑꯗꯨꯒ ꯍꯥꯏꯐꯦꯠ ꯇꯤꯡꯉꯒ ꯊꯝꯃꯒꯅꯦ, ꯀꯥꯡꯁꯨꯒ ꯑꯗꯨꯒ ꯎꯇꯤ ꯑꯃꯨꯛꯇꯪꯒ ꯆꯥꯍꯧꯒꯦ꯫ ꯑꯗꯣ ꯈꯣꯛꯇꯣꯛꯑꯒ ꯁꯣꯏꯗꯣꯛꯑ ꯊꯝꯒꯦ ꯃꯌꯥꯝ ꯁꯤꯁꯦ꯫ ꯑꯃꯨꯛꯇ ꯂꯣꯏꯁꯟꯕꯁꯨ ꯄꯥꯝꯃꯨꯏ, ꯇꯥꯡꯅ ꯐꯪꯕꯅꯤꯅ ꯑꯅꯤꯔꯛ ꯆꯥꯍꯧꯒꯦ꯫ ꯈꯣꯛꯇꯣꯛꯑꯒ ꯁꯣꯏꯗꯣꯛꯑꯒꯅꯦ ꯇꯤꯡꯁꯤꯜꯂ ꯊꯝꯒꯦ꯫ ꯃꯌꯥꯝ ꯍꯧꯖꯤꯛ ꯈꯣꯛꯄ ꯂꯣꯏꯔꯦ꯫ ꯑꯗꯨ ꯁꯤ ꯁꯣꯏꯗꯣꯛꯑ ꯊꯝꯃꯝꯒꯦ꯫ ꯁꯣꯏꯗꯣꯛꯑ ꯊꯝꯃꯝꯃꯗꯤ ꯍꯌꯦꯡ ꯎꯁꯣꯏ ꯀꯥꯡꯁꯨ ꯑꯃ, ꯎꯁꯣꯏ ꯎꯇꯤ ꯑꯃ ꯆꯥꯅꯕ꯫ ꯃꯌꯥꯝ ꯂꯣꯏꯔꯦ ꯁꯣꯏꯕ꯫ ꯅꯨꯡꯁꯤꯗ꯭ꯔꯥ? ꯃꯇꯥꯡ ꯃꯇꯥꯡꯒꯤ ꯃꯇꯨꯡ ꯏꯟꯅ ꯎꯁꯣꯏ ꯈꯤꯇꯪꯈꯛꯁꯤꯅ ꯑꯃꯨꯛ ꯑꯅꯤ ꯊꯣꯛꯅ ꯀꯩꯅꯣ ꯇꯧꯒꯦ ꯍꯥꯏꯅꯦꯕ, ꯎꯇꯤ ꯑꯃꯒ ꯀꯥꯡꯁꯨ ꯑꯃꯒ꯫ ꯑꯗꯣ ꯃꯌꯥꯝ ꯎꯇꯤ ꯇꯧꯕ ꯅꯨꯃꯤꯠꯀ ꯀꯥꯡꯁꯨ ꯇꯧꯕ ꯅꯨꯃꯤꯠꯀꯗꯣ ꯑꯃꯨꯛ ꯌꯦꯡꯃꯤꯟꯅꯔꯁꯦ꯫ ꯉꯁꯤꯒꯤꯗꯤ ꯑꯩ ꯁꯤ ꯇꯤꯡꯁꯤꯜꯂ ꯊꯝꯈ꯭ꯔꯒꯦ꯫ ꯃꯌꯥꯝ ꯂꯣꯏꯔꯦ, ꯆꯥꯛ ꯂꯣꯏꯔꯦ꯫ ꯆꯥꯛ ꯂꯩꯔꯦ, ꯌꯦꯔꯨꯝ ꯑꯃ ꯍꯧꯖꯤꯜꯂꯦ꯫ ꯑꯗꯨꯒ ꯉꯁꯥꯏꯒꯤ ꯅꯥꯀꯨꯞꯄꯤ ꯏꯆꯦꯅ ꯄꯤꯔꯛꯄꯗꯣ ꯉꯥꯟꯁꯤꯜꯂꯤ ꯑꯣꯏꯅ꯫ ꯕꯣꯔꯥ ꯍꯧꯒꯦ ꯇꯧꯕ, ꯋꯥꯕꯅ ꯉꯝꯗ꯭ꯔꯦ꯫ ꯑꯗꯨ ꯁꯤꯗꯤ ꯀꯥꯟꯅꯄꯣꯠꯇꯦ, ꯌꯦꯔꯨꯝ ꯍꯧꯔꯒ ꯑꯗꯨꯒ ꯅꯥꯀꯨꯞꯄꯤꯁꯦ ꯑꯣꯏꯅ ꯉꯥꯟꯊꯣꯛꯄꯅꯦ꯫ ꯑꯗꯣ ꯃꯌꯥꯝ ꯆꯥꯛ ꯆꯥꯈꯤꯒꯦ ꯍꯧꯖꯤꯛ꯫ ꯃꯌꯥꯝ ꯉꯁꯤꯗꯤ ꯂꯐꯨ ꯏꯔꯣꯟꯒꯦ꯫ ꯂꯐꯨ ꯏꯔꯣꯟꯕ ꯆꯥꯗꯕ ꯀꯨꯏꯔꯦ꯫ ꯂꯐꯨꯁꯤꯒ ꯃꯪꯒꯜꯒ ꯇꯧꯔꯒ ꯏꯔꯣꯜꯂꯛꯀꯦ ꯃꯌꯥꯝ꯫ ꯐꯖꯅ ꯁꯣꯏꯊꯔꯒꯦ꯫ ꯃꯌꯥꯝ ꯁꯤ ꯍꯧꯖꯤꯛ ꯐꯨꯠꯈ꯭ꯔꯒꯦ꯫ ꯉꯥꯔꯤꯗꯤ ꯉꯁꯤ ꯉꯥꯜꯂꯔꯣꯏ, ꯀꯩꯅꯣ ꯍꯥꯏꯗꯤ ꯑꯩ ꯉꯁꯥꯏꯅꯦ ꯃꯣꯔꯣꯛ ꯃꯦꯠꯄꯒꯤ ꯑꯔꯧꯕ ꯂꯩꯔꯦ꯫ ꯃꯌꯥꯝ ꯍꯧꯖꯤꯛ ꯏꯔꯣꯟꯕ ꯂꯣꯏꯔꯦ꯫ ꯃꯊꯛꯇ ꯑꯁꯪꯕ ꯑꯃ ꯆꯥꯏꯔꯤꯁꯦ ꯇꯣꯅꯤꯡꯈꯣꯛꯅꯤ꯫ ꯉꯔꯥꯡꯗꯩ ꯄꯨꯔꯛꯄꯅꯤꯅ ꯄꯠꯈ꯭ꯔꯦ ꯑꯩꯅ ꯁꯣꯏꯕꯗ꯫ ꯑꯗꯨꯒ ꯇꯤꯜꯍꯧ ꯁꯥꯏꯔꯦ꯫ ꯑꯗꯣ ꯍꯧꯖꯤꯛ ꯆꯥꯛ ꯆꯥꯔꯅꯤ ꯃꯌꯥꯝ꯫ ꯁꯤꯁꯤꯅ ꯇꯣ ꯉꯔꯥꯡꯒꯤ ꯃꯥꯏꯔꯦꯟꯗꯣ ꯑꯗꯨꯒꯤ ꯃꯀꯨꯗꯨꯒ ꯑꯗꯨꯒ ꯃꯔꯨꯒ ꯀꯥꯡꯍꯧ ꯉꯧꯊꯣꯛꯑꯦ꯫ ꯃꯥꯏꯔꯦꯟ ꯑꯃ꯫ ꯑꯗꯨꯒ ꯍꯧꯖꯤꯛ ꯏꯔꯣꯝꯕ ꯍꯥꯞꯄꯛꯑꯒꯦ꯫ ꯂꯐꯨ ꯏꯔꯣꯝꯕ, ꯂꯐꯨꯒ ꯃꯪꯒꯟꯒ ꯏꯔꯣꯝꯕ꯫ ꯇꯤꯜꯍꯧꯒ ꯇꯣꯡꯍꯟꯒꯦꯗ꯫ ꯑꯗꯨꯒ ꯀꯣꯠꯅꯕ ꯇꯦꯅꯋꯥꯡꯕꯤ꯫ ꯑꯗꯣ ꯁꯤꯅꯤ ꯃꯌꯥꯝ ꯉꯁꯤꯒꯤ ꯃꯊꯦꯜ, ꯃꯅꯤꯄꯨꯔꯒꯤ ꯂꯐꯨ, ꯇꯦꯅꯋꯥꯡꯕꯤ꯫ ꯑꯗꯨꯒ ꯃꯌꯥꯝ, ꯑꯗꯣ ꯉꯁꯤꯒꯤꯗꯤ ꯚꯤꯗꯤꯑꯣꯁꯦ ꯁ꯭ꯋꯥꯏ ꯃꯇꯥꯡꯗ ꯂꯣꯏꯁꯤꯟꯖꯔꯒꯦ꯫ Thank you so much for watching. Bye bye. ꯃꯌꯥꯝ, ꯍꯧꯖꯤꯛ ꯀꯥꯡꯁꯨ ꯁꯨꯗꯣꯔꯦ꯫ ꯁꯤꯗ ꯂꯩꯔꯦ꯫ ꯍꯧꯖꯤꯛ ꯀꯥꯡꯁꯨꯁꯦ ꯈꯤꯇꯪꯈꯛꯅꯤꯀꯣ ꯁꯨꯗꯣꯏꯁꯦ꯫ ꯍꯌꯦꯡꯒꯤ ꯎꯇꯤꯒꯤ ꯑꯃꯨꯛ ꯈꯔ ꯊꯝꯃꯤ꯫ ꯍꯧꯖꯤꯛ ꯃꯪꯒꯟꯁꯤꯒ ꯁꯤꯗ ꯂꯩꯔꯦ꯫ ꯑꯩ ꯍꯧꯖꯤꯛ ꯀꯥꯝꯃꯒꯦ꯫ ꯃꯪꯒꯟꯁꯦ ꯀꯥꯝꯃꯣꯏ, ꯉꯧꯗꯣꯏꯅꯦ ꯍꯧꯖꯤꯛ ꯑꯩ꯫ ꯃꯌꯥꯝ, ꯍꯧꯖꯤꯛ ꯎꯁꯣꯏ ꯀꯥꯝꯕ ꯂꯣꯏꯔꯦ꯫ ꯑꯗꯨꯒ ꯃꯆꯨꯝ ꯊꯣꯛꯑꯦ꯫ ꯃꯪꯒꯟꯁꯨ ꯁꯤꯗ ꯁꯨꯕ ꯂꯣꯏꯔꯦꯀꯣ꯫ ꯑꯗꯣ ꯍꯧꯖꯤꯛ ꯀꯥꯡꯁꯨ ꯁꯨꯔꯒꯦ ꯃꯌꯥꯝ꯫ ꯃꯌꯥꯝ, ꯁꯤꯗ ꯂꯩꯔꯦ꯫ ꯀꯥꯡꯁꯨ ꯂꯣꯏꯔꯦꯀꯣ ꯃꯌꯥꯝ꯫ ꯑꯗꯣ ꯃꯌꯥꯝ, ꯍꯥꯏꯗ꯭ꯔꯕꯥꯗ ꯌꯥꯝ ꯅꯤꯡꯁꯤꯡꯉꯛꯇ꯭ꯔꯥ? ꯁꯨꯕꯗꯣ ꯍꯧꯖꯤꯛꯇꯤ ꯌꯦꯡꯉꯨꯅꯦ꯫ ꯑꯔꯩ ꯈꯤꯇꯪꯈꯛ ꯑꯥꯗꯗꯤ ꯑꯗꯨꯝ ꯗꯨꯀꯥꯟꯗ ꯐꯪꯕꯅꯤꯅ ꯅꯨꯡꯉꯥꯏꯇ꯭ꯔꯅꯦ, ꯂꯩꯔꯒ ꯑꯗꯨꯝ ꯀꯣ꯫ ꯑꯗꯣ ꯁꯤꯗꯗꯤ ꯐꯪꯗꯦ, ꯃꯤꯅ ꯇꯟꯖꯥ ꯆꯥꯕ ꯄꯨꯔꯛꯄ, ꯄꯨꯕꯤꯔꯛꯄꯒꯨꯝꯕꯗ ꯑꯣꯏꯅ ꯐꯪꯕꯅꯤꯅ ꯍꯌꯦꯡꯅ ꯑꯃꯨꯛ ꯎꯇꯤ ꯇꯧꯔꯛꯀꯦ꯫ ꯑꯗꯣ ꯃꯌꯥꯝ, ꯉꯁꯤꯒꯤꯗꯤ ꯀꯥꯡꯁꯨꯁꯦ ꯁ꯭ꯋꯥꯏ ꯃꯇꯥꯡꯗ ꯂꯣꯏꯁꯤꯜꯂꯒꯦ꯫ ꯅꯨꯡꯗꯥꯡꯅꯤꯅ ꯎꯇꯤ ꯆꯥꯕꯗꯤ ꯅꯨꯡꯉꯥꯏꯇꯦꯅ ꯍꯧꯖꯤꯛ ꯎꯇꯤ ꯇꯧꯗ꯭ꯔꯦ, ꯍꯌꯦꯡ ꯑꯌꯨꯛ ꯎꯇꯤ ꯇꯧꯔꯛꯀꯦ ꯃꯌꯥꯝ꯫ ꯃꯌꯥꯝ, ꯉꯔꯥꯡꯒꯤ ꯎꯁꯣꯏꯗꯣ ꯀꯥꯡꯁꯨ ꯇꯧꯈ꯭ꯔꯒ ꯈꯔ ꯂꯩꯕꯗꯣ ꯑꯩ ꯁꯤꯁꯦ ꯎꯇꯤ ꯇꯧꯔꯛꯑꯒꯦ ꯍꯧꯖꯤꯛ꯫ ꯃꯪꯒꯟꯅꯦ, ꯎꯁꯣꯏꯅꯦ, ꯆꯦꯡ ꯈꯤꯇꯪ ꯍꯥꯞꯄꯅꯦ꯫ ꯅꯥꯀꯨꯞꯄꯤꯁꯤꯁꯨ ꯑꯩꯉꯣꯟꯗ ꯍꯧꯖꯤꯛ ꯂꯦꯟꯊꯣꯛꯑꯦ꯫ ꯁꯤꯁꯦ ꯑꯩꯒꯤ ꯑꯅꯤ ꯑꯍꯨꯝꯈꯛ ꯍꯧꯕꯁꯦ ꯑꯁꯤ ꯍꯧꯖꯤꯛ ꯂꯦꯟꯊꯣꯔꯛꯑꯦ꯫ ꯑꯗꯨꯒ ꯁꯤꯁꯦ ꯑꯩ ꯍꯧꯖꯤꯛ ꯃꯌꯥꯝ ꯎꯇꯤ ꯇꯧꯔꯛꯀꯦ꯫ ꯀꯥꯝꯈ꯭ꯔꯒꯦ ꯁꯤꯁꯦ ꯍꯧꯖꯤꯛꯀꯣ꯫ ꯃꯌꯥꯝ, ꯑꯩ ꯍꯧꯖꯤꯛ ꯀꯥꯝꯈ꯭ꯔꯒꯦ꯫ ꯃꯍꯤ ꯈꯔ ꯌꯥꯝ ꯍꯥꯞꯄꯦ ꯑꯩꯅ, ꯃꯪꯒꯟꯁꯦ ꯈꯔ ꯀꯩꯅꯣ ꯇꯧꯗꯦꯅ꯫ ꯁꯤꯁꯦ ꯍꯧꯖꯤꯛ ꯀꯥꯝꯈ꯭ꯔꯒꯦ꯫ ꯆꯦꯡꯁꯨ ꯈꯔ ꯍꯥꯞꯈ꯭ꯔꯦ꯫ ꯍꯧꯖꯤꯛ ꯃꯪꯒꯟ ꯀꯩꯀꯩ ꯀꯥꯝꯕ ꯂꯣꯏꯔꯦ꯫ ꯑꯗꯣ ꯑꯩ ꯍꯧꯖꯤꯛ ꯁꯤ ꯁꯣꯛ ꯇꯧꯅꯕ ꯁꯦꯝ ꯁꯥꯕ ꯂꯣꯏꯔꯦ꯫ ꯁꯣꯛ ꯇꯧꯔꯛꯑꯒꯦ ꯃꯌꯥꯝ꯫ ꯃꯌꯥꯝ, ꯑꯩ ꯍꯧꯖꯤꯛ ꯁꯣꯛ ꯇꯧꯅꯕ ꯈꯥꯡ ꯊꯥꯡꯒꯠꯂꯦ꯫ ꯈꯥꯡ ꯁꯥꯔꯦ ꯍꯧꯖꯤꯛ꯫ ꯃꯣꯔꯣꯛ ꯑꯃꯅꯤ ꯇꯥꯍꯧꯔꯒ ꯖꯤꯔꯥ ꯍꯥꯞꯆꯜꯂꯦ꯫ ꯇꯦꯖꯄꯇꯥ, ꯑꯗꯨꯒ ꯇꯤꯜꯍꯧ꯫ ꯅꯥꯀꯨꯞꯄꯤꯁꯦ ꯈꯤꯇꯪ ꯌꯥꯝꯃꯝꯃꯗꯤ ꯇꯤꯜꯍꯧ ꯍꯥꯞꯄꯁꯨ ꯌꯥꯔꯦ꯫ ꯑꯗꯨꯒ ꯃꯌꯥꯝ, ꯍꯥꯏꯗ꯭ꯔꯕꯥꯗꯀꯤ ꯇꯧꯔꯒ, ꯍꯥꯏꯗ꯭ꯔꯕꯥꯗꯀꯤ ꯏꯟꯖꯥꯡ ꯊꯣꯡꯕ ꯃꯇꯝꯗ ꯅꯥꯀꯨꯞꯄꯤꯒ ꯃꯌꯥꯝ ꯃꯌꯥꯝ ꯍꯥꯞꯄꯗꯣ꯫ ꯍꯧꯖꯤꯛꯇꯤ ꯅꯥꯀꯨꯞꯄꯤꯁꯦ ꯐꯖꯅ ꯀꯩꯅꯣ ꯇꯧꯗ꯭ꯔꯤꯕꯅꯤꯅ, ꯊꯥꯕ ꯐꯖꯅ ꯑꯣꯏꯗ꯭ꯔꯤꯕꯅꯤꯅꯅꯦ, ꯇꯦꯖꯄꯇꯥꯒꯁꯦ ꯆꯣꯡꯊꯣꯔꯛꯑꯦ꯫ ꯎꯇꯤꯁꯦ ꯁꯤꯗ ꯂꯥꯛꯄꯒꯤ ꯅꯍꯥꯟ ꯑꯃꯨꯛ ꯁꯨꯝ ꯆꯥꯈ꯭ꯔꯕ, ꯅꯍꯥꯟ ꯑꯃꯨꯛ ꯍꯋꯥꯏ ꯃꯈꯜ ꯃꯈꯜꯒꯤ ꯆꯥꯈ꯭ꯔꯦ꯫ ꯑꯗꯨꯗꯤ ꯅꯥꯀꯨꯞꯄꯤꯒ ꯍꯥꯞꯇꯦꯗ꯫ ꯃꯣꯔꯣꯛ ꯑꯇꯦꯛꯄꯁꯨ ꯑꯗꯨꯝ ꯍꯥꯞꯍꯧꯔꯒꯦ, ꯑꯗꯨꯒ ꯑꯩ ꯍꯧꯖꯤꯛ ꯍꯥꯞꯄꯒꯦ꯫ ꯃꯌꯥꯝꯁꯦ ꯍꯩꯖꯤꯜꯂꯒꯦ꯫ ꯎꯇꯤ ꯃꯅꯝ ꯑꯁꯦꯡꯕꯗꯤ ꯄꯥꯏꯊꯣꯔꯛꯑꯦꯍꯦ꯫ ꯌꯥꯝ ꯎꯁꯣꯏ꯫ ꯃꯌꯥꯝꯁꯤꯗ ꯃꯣꯔꯣꯛꯁꯤꯁꯨ ꯍꯥꯞꯆꯤꯜꯂꯒꯦ, ꯑꯗꯨꯒ ꯑꯗꯨꯝ ꯊꯨꯝꯁꯨ ꯍꯥꯞꯆꯤꯜꯂꯒꯦ, ꯑꯗꯨꯒ ꯂꯣꯏꯁꯤꯟꯕ ꯌꯥꯔꯅꯤ꯫ ꯃꯌꯥꯝ ꯍꯧꯖꯤꯛ ꯊꯨꯝ ꯍꯥꯞꯆꯤꯜꯂꯒꯦ꯫ ꯄꯥꯏꯔꯛꯄ ꯑꯍꯨꯝꯂꯛ꯫ ꯑꯗꯣ ꯃꯌꯥꯝ, ꯐꯗꯤꯒꯣꯝ ꯂꯩꯇꯦ꯫ ꯐꯗꯤꯒꯣꯝꯗꯣ ꯀꯩꯊꯦꯜꯗ ꯉꯔꯥꯡ ꯆꯠꯂꯤꯅꯦ, ꯀꯥꯎꯗꯅ ꯂꯩꯔꯛꯇꯦ꯫ ꯑꯗꯨꯅ ꯍꯥꯏꯗ꯭ꯔꯕꯥꯗꯀꯤ ꯁꯠ ꯀꯨꯝꯊꯔꯒ ꯐꯗꯤꯒꯣꯝ ꯄꯨꯔꯛꯀꯅꯤꯗꯣ ꯅꯠꯇ꯭ꯔꯦ ꯁꯤꯗꯗꯤ꯫ ꯄꯣꯠ ꯑꯃ ꯋꯥꯠꯂꯦ, ꯁꯠ ꯆꯦꯟꯕꯗꯣ꯫ ꯈꯔ ꯆꯦꯜꯂꯁꯨ ꯈꯔ ꯃꯤꯅꯤꯠ 5-10, 10ꯗꯤ ꯐꯥꯔꯣꯏ, ꯃꯤꯅꯤꯠ 5ꯃꯨꯛ ꯆꯪꯒꯗ꯭ꯔꯥ? ꯃꯤꯅꯤꯠ 5ꯃꯨꯛ ꯆꯪꯅꯤ꯫ ꯑꯗꯨꯅ ꯐꯗꯤꯒꯣꯝ ꯊꯥꯛꯇ꯭ꯔꯦ꯫ ꯑꯗꯣ ꯃꯌꯥꯝ, ꯑꯩꯒꯤ ꯉꯁꯤꯒꯤ ꯎꯇꯤꯁꯦ ꯍꯥꯎꯅꯤ ꯍꯥꯎꯔꯣꯏ ꯍꯥꯏꯕꯗꯣ ꯀꯃꯦꯟꯇꯁꯨ ꯃꯌꯥꯝ ꯁꯨꯝ ꯍꯥꯏꯕꯤꯔꯝꯃꯣ꯫ ꯑꯗꯣ ꯃꯌꯥꯝ, ꯉꯁꯤꯒꯤꯗꯤ ꯚꯤꯗꯤꯑꯣꯁꯦ ꯁ꯭ꯋꯥꯏ ꯃꯇꯥꯡꯗ ꯂꯣꯏꯁꯤꯜꯂꯒꯦ꯫ ꯏꯟꯗꯛꯁꯟꯗ ꯊꯣꯡꯗꯕꯒꯤ ꯌꯥꯝ ꯅꯨꯡꯉꯥꯏꯕ ꯑꯃ ꯌꯥꯎꯔꯦ꯫ ꯀꯩꯅꯣ ꯍꯥꯏꯗꯤ, ꯏꯟꯗꯛꯁꯟꯗꯗꯤ ꯁꯧꯕꯒꯤ ꯃꯈꯣꯜ ꯑꯃ ꯌꯥꯎꯗ꯭ꯔꯥ? ꯒ꯭ꯌꯥꯁꯇ ꯊꯣꯡꯕꯁꯤꯗꯤ ꯃꯈꯣꯜꯗꯣ ꯌꯥꯎꯗ꯭ꯔꯦꯕ꯫ ꯑꯗꯨꯗꯨꯅ ꯅꯨꯡꯉꯥꯏꯕ ꯑꯃ ꯌꯥꯎꯔꯦ ꯌꯥꯝꯅ ꯉꯁꯤꯗꯤ꯫ ꯑꯗꯣ ꯃꯌꯥꯝ, ꯉꯁꯤꯒꯤꯗꯤ ꯁ꯭ꯋꯥꯏ ꯃꯇꯥꯡꯗ ꯂꯣꯏꯁꯤꯟꯖꯔꯒꯦ꯫ ꯃꯌꯥꯝ, thank you so much for watching. Bye bye.